ꯃꯔꯨꯞꯁꯤꯡ ꯑꯩꯅ ꯇꯥꯏꯞ ꯇꯧꯅ ꯂꯩ ꯃꯇꯝꯗꯤ ꯌꯥꯝ ꯁꯥꯡꯒꯅꯦꯅ ꯇꯧꯖꯕꯅꯦ ꯍꯧꯖꯤꯛ ꯑꯩꯈꯣꯏꯒꯤ ꯏꯝꯐꯥꯜꯒꯤ ꯃꯤꯗꯤꯌꯥꯁꯤꯡꯁꯤꯗ ꯇꯧꯔꯤꯁꯤ ꯗꯤꯁꯏꯟꯐꯣꯔꯃꯦꯁꯟ ꯀꯦꯝꯄꯦꯟ ꯅꯠꯇ꯭ꯔꯒ ꯈꯪꯗꯗꯅ ꯍꯥꯏꯕꯁꯨ ꯑꯣꯏꯔꯝꯕ ꯌꯥꯏꯀꯣ ꯑꯗꯨꯕꯨ ꯈꯪꯗꯗꯅ ꯍꯥꯏꯕ ꯑꯣꯏꯔꯒꯁꯨ ꯑꯉꯥꯡꯅ ꯃꯩ ꯊꯥꯔꯒ ꯆꯥꯛꯇꯦꯁꯨ ꯂꯩꯇꯦꯗꯅꯀꯣ ꯗꯤꯁꯏꯟꯐꯣꯔꯃꯦꯁꯟ ꯀꯦꯝꯄꯦꯟꯗꯤ ꯇꯥꯔꯕ ꯃꯣꯏꯅ ꯍꯧꯖꯤꯛ ꯍꯥꯏꯔꯤꯁꯤ ꯍꯧꯖꯤꯛ ꯂꯩꯔꯤꯕ ꯆꯤꯐ ꯃꯤꯅꯤꯁꯇꯔꯁꯤ ꯁꯤꯟꯗꯣꯛꯑꯒꯗꯤ ꯑꯀꯥꯏꯕ ꯂꯥꯛꯀꯅꯤ ꯅꯠꯇ꯭ꯔꯒꯅ ꯄꯕ꯭ꯂꯤꯛꯇ ꯒ꯭ꯌꯥꯟ ꯇꯥꯍꯟꯗꯦ ꯍꯥꯏꯕꯅꯆꯤꯡꯕ ꯃꯈꯜ ꯃꯈꯜꯒꯤ ꯀꯥꯟꯅꯗꯕ ꯃꯇꯝ ꯃꯥꯡꯅꯕ ꯋꯥꯁꯦ ꯌꯥꯝ ꯉꯥꯡꯉꯦ ꯑꯗꯣ ꯄꯣꯏꯟꯇꯤ ꯀꯔꯤꯅꯣ ꯍꯥꯏꯕꯕꯨ ꯃꯁꯥꯅ ꯍꯪꯖꯕ ꯌꯥꯕꯅꯤ ꯆꯤꯐ ꯃꯤꯅꯤꯁꯇꯔꯁꯤ ꯁꯤꯟꯗꯣꯛꯈ꯭ꯔꯒ ꯂꯩꯔꯤꯕ ꯆꯤꯐ ꯃꯤꯅꯤꯁꯇꯔ ꯁꯤꯟꯗꯣꯛꯄ ꯃꯇꯝꯗ ꯀꯔꯤ ꯑꯀꯥꯏꯕ ꯂꯩꯒꯗꯒꯦꯁꯤ ꯃꯣꯏ ꯃꯁꯥꯗ ꯍꯪꯒꯗꯧꯕꯅꯦꯕ ꯄꯣꯏꯟ ꯏꯁ ꯍꯧꯖꯤꯛ ꯂꯩꯔꯤꯕ ꯆꯤꯐ ꯃꯤꯅꯤꯁꯇꯔꯁꯤꯗꯤ ꯁꯤꯒꯤ ꯑꯐꯤꯌꯔꯁꯤꯗ ꯁꯨꯡꯌꯥꯎ ꯌꯥꯎꯗ꯭ꯔꯕꯅꯦꯕ ꯏꯠ ꯗꯖꯟ ꯃꯦꯇꯔ ꯆꯤꯐ ꯃꯤꯅꯤꯁꯇꯔꯁꯤꯗꯤ ꯑꯗꯣꯝꯁꯨ ꯑꯗꯨꯝ ꯑꯣꯏꯕ ꯌꯥꯏꯌꯦ ꯅꯍꯥꯛꯁꯨ ꯑꯗꯨꯝ ꯑꯣꯏꯕ ꯌꯥꯏꯌꯦ ꯕꯤꯔꯦꯟꯒꯤ ꯃꯇꯧꯁꯤꯗꯤ ꯃꯥ ꯀꯔꯤꯁꯨ ꯇꯧꯗ꯭ꯔꯦꯕ ꯕꯤꯔꯦꯟ ꯂꯩ ꯍꯥꯏꯕ ꯂꯩꯇꯦ ꯍꯥꯏꯕꯁꯤ ꯀꯔꯤꯝ ꯈꯦꯠꯅꯕ ꯂꯩꯇꯦ ꯍꯥꯏꯕꯅꯤꯗ ꯍꯧꯖꯤꯛ ꯀꯔꯤꯁꯨ ꯈꯦꯠꯅꯕ ꯂꯩꯔꯁꯨ ꯌꯥꯕ ꯂꯩꯇꯕꯁꯨ ꯌꯥꯕ ꯃꯥꯒꯤ ꯆꯤꯐ ꯃꯤꯅꯤꯁꯇꯔꯒꯤ ꯆꯧꯀ꯭ꯔꯤꯗ ꯃꯥꯒꯤ ꯅꯣꯔꯃꯦꯜ ꯔꯨꯇꯤꯟ ꯋꯥꯛ ꯑꯣꯏꯅ ꯇ꯭ꯔꯥꯟꯁꯐꯔꯒꯤ ꯊꯤꯀꯥꯒꯤ ꯅꯨꯡꯀꯥꯒꯤꯗꯨ ꯅꯠꯇꯅ ꯂꯩꯔꯤꯕ ꯑꯐꯤꯌꯔꯁꯤꯗ ꯀ꯭ꯔꯥꯏꯁꯤꯁꯁꯤꯗ ꯃꯥꯒꯤ ꯈꯨꯠ ꯑꯃꯠꯇ ꯌꯥꯎꯗ꯭ꯔꯦ ꯃꯥ ꯂꯩꯕꯒꯤ ꯈꯦꯠꯅꯕ ꯂꯩꯇ꯭ꯔꯕꯅꯦ ꯖꯤꯔꯣꯅꯦꯕ ꯃꯥ ꯂꯩꯕꯒꯤ ꯏꯐꯦꯛꯁꯦ ꯃꯥ ꯂꯩꯔꯁꯨ ꯌꯥꯏ ꯂꯩꯇ꯭ꯔꯁꯨ ꯌꯥꯏ ꯀꯔꯤꯝꯇ ꯅꯠꯇ꯭ꯔꯕꯅꯦꯕ ꯑꯗꯨꯒꯨꯝꯕ ꯂꯩꯔꯁꯨ ꯌꯥꯕ ꯂꯩꯇ꯭ꯔꯁꯨ ꯌꯥꯕ ꯑꯗꯨ ꯀꯔꯤꯒꯨꯝꯕ ꯁꯤꯟꯗꯣꯛꯎꯔꯒꯗꯤ ꯑꯀꯥꯏꯕ ꯂꯥꯛꯀꯅꯦꯅ ꯃꯣꯏꯅ ꯄꯉꯥꯡꯗ ꯉꯥꯡꯕꯁꯦ ꯁꯤ ꯈ꯭ꯋꯥꯏꯗꯒꯤ ꯑꯔꯨꯕ ꯀꯩꯅꯣ ꯑꯃꯅꯦ ꯃꯗꯨꯅꯤ ꯑꯩꯅ ꯃꯁꯤ ꯈꯪꯗꯗꯅ ꯉꯥꯡꯉꯤꯕ꯭ꯔꯥ ꯅꯠꯇ꯭ꯔꯒ ꯗꯤꯁꯏꯟꯐꯣꯔꯃꯦꯁꯟ ꯀꯦꯝꯄꯦꯟꯂ ꯀꯥꯏꯅ ꯑꯗꯨꯒꯤ ꯃꯣꯏꯅ ꯌꯥꯝ ꯇꯣꯏꯅ ꯍꯥꯏꯕ ꯑꯃꯅ ꯃꯣꯏ ꯃꯥꯏꯆꯧ ꯉꯥꯛꯇꯅꯤꯀꯣ ꯂꯩꯔꯤꯕ ꯀꯩꯅꯣ ꯉꯥꯛꯇꯅꯤꯀꯣ ꯑꯦꯛꯁꯄꯔꯠ ꯉꯥꯛꯇꯅꯦꯕ ꯉꯥꯡꯉꯤꯁꯤꯡꯁꯦ ꯑꯗꯨꯗ ꯑꯃ ꯃꯣꯏꯅ ꯄ꯭ꯔꯖꯥꯗ ꯈꯪꯍꯜꯂꯨ ꯃꯣꯏꯅ ꯁꯤꯟꯒꯦ ꯍꯥꯏꯔ ꯄ꯭ꯔꯖꯥ ꯈꯪꯍꯜꯂꯨ ꯀꯥꯏꯅ ꯄꯉꯥꯡꯗ ꯉꯥꯡꯕꯗꯤ ꯑꯗ ꯄ꯭ꯔꯖꯥꯕꯨ ꯀꯔꯤ ꯈꯪꯉꯤꯒꯦ ꯄ꯭ꯔꯖꯥꯗꯤ ꯑꯃꯨꯛꯁꯨ ꯀꯔꯤꯝ ꯈꯪꯗꯦꯅ ꯍꯧꯖꯤꯛꯇꯤ ꯆꯤꯐ ꯃꯤꯅꯤꯁꯇꯔꯅ ꯍꯥꯏꯕꯗꯨ ꯃꯣꯏꯒꯤ ꯀꯔꯤ ꯍꯥꯏꯁꯤꯒꯦ ꯁꯤ ꯍꯥꯏꯒꯗ꯭ꯔꯥ ꯃꯈꯣꯏ ꯆꯤꯐ ꯃꯤꯅꯤꯁꯇꯔꯒꯤ ꯃꯤꯆꯪ ꯆꯪꯉꯒ ꯆꯤꯐ ꯃꯤꯅꯤꯁꯇꯔ ꯁꯤꯜꯍꯟꯅꯤꯡꯗꯕ ꯀꯥꯡꯕꯨꯅ ꯄꯉꯥꯡ ꯉꯥꯡꯕꯒꯤ ꯋꯥꯅꯤ ꯄ꯭ꯔꯖꯥꯕꯨ ꯀꯔꯤ ꯈꯪꯉꯤꯒꯦ ꯃꯤ ꯍꯧꯖꯤꯛꯁꯨ ꯈꯪꯗꯦ ꯈꯪꯗ ꯆꯍꯤ ꯊꯥ ꯇꯔꯥ ꯈꯪꯗꯅ ꯂꯥꯛꯑꯕꯅꯦꯕ ꯍꯧꯖꯤꯛ ꯈꯪꯍꯜꯂꯨ ꯍꯧꯖꯤꯛꯐꯥꯎ ꯃꯣꯏꯅ ꯍꯥꯏꯕ ꯌꯥꯏ ꯀꯦꯝꯇ ꯂꯩꯔꯤꯁꯤꯅꯤ ꯃꯌꯨꯝꯗ ꯍꯜꯍꯜꯂꯣ ꯍꯥꯏꯌꯣꯕ ꯑꯗꯨꯗꯤ ꯋꯥꯔꯤꯅꯤꯀꯣ ꯃꯌꯨꯝꯗ ꯍꯜꯍꯟꯁꯤ ꯍꯥꯏꯌꯣꯕ ꯄ꯭ꯔꯖꯥ ꯈꯪꯍꯜꯂꯨ ꯁꯨꯡꯈꯪ ꯈꯪꯗ꯭ꯔꯕ ꯀꯟꯐ꯭ꯌꯨꯁꯅꯤ ꯑꯇꯔ ꯀꯟꯐ꯭ꯌꯨꯖꯟꯅꯦꯕ ꯍꯧꯖꯤꯛ ꯂꯩꯔꯤꯁꯦ ꯑꯗꯨꯅ ꯏꯝꯐꯥꯜ ꯃꯦꯗꯤꯌꯥꯁꯤ ꯃꯔꯨꯑꯣꯏꯅ ꯃꯩꯇꯩꯁꯤꯡꯒꯤꯅꯤꯀꯣ ꯀꯦꯕꯜ ꯇꯤꯚꯤ ꯃꯌꯥꯝ ꯂꯩꯔꯤꯕ ꯑꯗꯨꯗꯒꯤ ꯉꯥꯡꯉꯛꯏꯕ ꯁꯣꯁꯤꯌꯦꯜ ꯃꯦꯗꯤꯌꯥ ꯇꯧꯔꯤꯁꯤꯡꯁꯤ ꯃꯁꯤ ꯃꯁꯥꯅ ꯈꯪꯗꯗꯅꯕꯨꯗꯤ ꯇꯧꯕ ꯑꯣꯏꯔꯝꯒꯅꯤ ꯈꯪꯉꯒꯗꯤ ꯉꯥꯡꯕ ꯑꯣꯏꯔꯒꯗꯤ ꯃꯣꯏ ꯌꯥꯝ ꯂꯥꯜꯂꯦ ꯃꯣꯏ ꯀꯔꯤ ꯍꯥꯏꯁꯤꯒꯦ ꯏꯪꯂꯤꯁꯇ ꯍꯥꯏꯔꯗꯤ ꯃꯣꯏ ꯇ꯭ꯔꯦꯇꯔꯗꯨ ꯑꯣꯏꯗꯣꯏꯅꯤ ꯑꯩꯈꯣꯏꯒꯤ ꯂꯩꯕꯥꯛꯁꯤ ꯀꯥꯡꯈꯣꯡ ꯆꯥꯏꯍꯜꯂꯤꯁꯦ ꯃꯁꯤꯗ ꯃꯈꯣꯏꯁꯨ ꯌꯥꯎꯔꯤꯅꯦꯕ ꯂꯩꯕꯥꯛ ꯀꯥꯡꯈꯣꯡ ꯆꯥꯏꯔꯛꯄꯒꯤ ꯃꯔꯝ ꯑꯣꯏꯔꯤꯕ ꯃꯔꯨ ꯑꯣꯏꯔꯤꯕ ꯆꯤꯐ ꯃꯤꯅꯤꯁꯇꯔ ꯍꯧꯖꯤꯛꯅ ꯃꯥꯅ ꯇꯨꯃꯤꯟ ꯂꯩꯁꯤꯜꯂ ꯀꯔꯤꯁꯨ ꯅꯠꯇꯕ ꯃꯥꯁꯦ ꯃꯥꯒꯤ ꯃꯥ ꯂꯩꯕ ꯂꯩꯇꯕꯒꯤ ꯈꯦꯠꯅꯕ ꯂꯩꯇ꯭ꯔꯕ ꯃꯇꯝꯅꯦꯕ ꯑꯗꯨꯒꯨꯝꯕ ꯃꯤꯗꯨ ꯃꯣꯏꯅ ꯀꯟꯈꯠꯂꯒꯗꯤ ꯃꯈꯣꯏꯁꯨ ꯌꯥꯎꯗ꯭ꯔꯣ ꯑꯁꯤꯅꯤꯗ ꯍꯥꯏꯅ ꯏꯕꯗꯣ ꯀꯩꯅꯣ ꯇꯧꯗꯦꯅ ꯇꯧꯅꯤ